ꯕꯖꯥꯔ ꯆꯠꯂꯨꯕꯅꯤ ꯅꯣꯡꯁꯤ ꯑꯃꯨꯛ ꯍꯧꯔꯛꯇꯣꯔꯕ ꯒ꯭ꯌꯥꯟ ꯇꯥꯗꯦ ꯉꯁꯥꯏꯒꯤ ꯑꯃꯨꯛ ꯆꯨꯔꯝꯕꯅꯦ ꯍꯧꯖꯤꯛ ꯑꯃꯨꯛ ꯉꯥꯏꯍꯥꯛ ꯂꯦꯞꯄꯨꯔꯕꯅꯦ ꯑꯃꯨꯛ ꯆꯨꯔꯛꯄ ꯍꯧꯔꯛꯑꯦ ꯃꯌꯥꯝ ꯚꯤꯗꯤꯑꯣ ꯆꯥꯡ ꯅꯥꯏꯅ ꯊꯥꯒꯠꯇꯕꯁꯦ ꯁꯥꯎꯅꯨꯀꯣ ꯑꯃꯨꯛ ꯅꯥꯕꯁꯨ ꯅꯥꯕꯩꯁꯨ ꯑꯃꯨꯛ ꯀꯩꯅꯣ ꯚꯤꯗꯤꯑꯣ ꯅꯝꯕ ꯇꯟꯗꯅ ꯅꯝꯃꯨꯗ꯭ꯔꯦ ꯑꯃꯨꯛ ꯆꯠꯄ ꯈꯣꯠꯄ ꯇꯧ ꯂꯩꯔꯦ ꯑꯗꯣ ꯚꯤꯗꯤꯑꯣ ꯑꯃ ꯅꯝꯕ ꯃꯇꯝꯗꯀꯣ ꯃꯇꯝ ꯌꯥꯝ ꯆꯪꯉꯦꯕ ꯑꯩꯈꯣꯏꯗ ꯑꯗꯣ ꯑꯩꯅ ꯁꯨꯝ ꯀꯩꯅꯣ ꯄꯥꯝꯖꯔꯕꯒꯤ ꯊꯥꯒꯠꯂꯕ ꯍꯥꯏꯅꯤꯗ ꯚꯤꯗꯤꯑꯣ ꯑꯃ ꯅꯝꯕꯗ ꯀꯩꯅꯣ ꯑꯩꯈꯣꯏꯅ ꯊꯥꯒꯠꯄꯅ ꯃꯤꯅꯤꯠ 6-5 ꯁ꯭ꯋꯥꯏ ꯑꯗꯨꯝ ꯊꯥꯒꯠꯂꯅꯤ ꯁꯥꯡꯉꯕꯁꯨ ꯃꯤꯅꯤꯠ ꯀꯩꯅꯣ 12-10 ꯁ꯭ꯋꯥꯏ ꯑꯗꯨꯝ ꯊꯥꯒꯠꯂꯅꯤ ꯑꯗꯨꯒ ꯅꯝꯃꯅ ꯄꯨꯡ ꯀꯩꯅꯣ 3-4-5-6 ꯃꯨꯛꯀꯤ ꯅꯝꯕ ꯚꯤꯗꯤꯑꯣꯅꯦꯕꯀꯣ ꯑꯗꯨꯒ ꯊꯥꯒꯠꯄꯅ ꯀꯩꯅꯣꯒꯤ ꯃꯤꯅꯤꯠ 3-6 ꯁ꯭ꯋꯥꯏꯗ ꯊꯥꯒꯠꯄꯩ ꯋꯥꯅꯤ ꯃꯌꯥꯝ ꯁꯥꯎꯕꯤꯔꯅꯨ ꯚꯤꯗꯤꯑꯣꯁꯦ ꯆꯥꯡ ꯅꯥꯏꯅ ꯊꯥꯒꯠꯄ ꯍꯧꯔꯛꯑꯒꯦ ꯅꯥꯕꯁꯨ ꯐꯔꯦ ꯕꯖꯥꯔꯁꯨ ꯆꯠꯂꯨꯕꯅꯦ ꯄꯣꯠ ꯆꯩ ꯈꯔ ꯂꯩꯕ ꯑꯗꯣ ꯇ꯭ꯔꯦꯅꯤꯡ ꯇꯧꯔꯤꯉꯩ ꯄꯣꯠ ꯆꯩ ꯑꯃ ꯀꯩꯅꯣ ꯊꯤ ꯆꯠꯄꯅꯦ ꯐꯪꯉꯛꯇ꯭ꯔꯦ ꯄꯥꯝꯕ ꯄꯣꯠ ꯑꯃ ꯐꯪꯉꯛꯇ꯭ꯔꯦ ꯄꯥꯝꯕ ꯄꯣꯠꯁꯦ ꯈꯤꯇꯪ ꯄꯥꯝꯃꯕꯀꯣ ꯂꯩꯒꯦ ꯈꯜꯂꯕ ꯑꯗꯨꯝ ꯐꯪꯉꯔꯣꯏꯗꯕꯅꯤ ꯁꯤ ꯍꯥꯏꯇꯕꯅꯤꯗ ꯒꯨꯗ ꯏꯚꯤꯅꯤꯡ ꯊꯝꯖꯔꯒꯦ